mayam ngasi mukbang sidi chicken fry ne aduga salad khara yaurake singju yaudre ngasi adu taragasu adum chaminarasi ngasi mukbang sidi yam hawdu male ai mamangda ai chicken thongma chare adubu fry se ma chadri buko do ai chicken tang chage tawne do khoi meitai je chak khara yaudre nungai taba tumaina ai su chak khara yaudre nungai te aduna ai tun yam yole chaba horasi kok sana kitang hangi Samchi loye quay phazaba pisan sa thora Alright. Hào em ạ. Ito so ini yung masarap ya. Ma'am chicken je fry oi taraga su mahi yaudra su dum ai chak se chaba hainei ba kang na do singju ga su ma'am sa thuk ngam me ba chak se adu mi khra de dum singju gumba kitang ga chaba ngam da ba de dry oi ba kitang ga chaba ngam da ba lei da na ko adu akhoi di kamai no khang di singju chaba je haina bai ra adum dry oi ba pot anything chak ka dum ma'am chaw su ayo hi Singju yaudabse yam nungaite hadi sumaina charakanida singju gumba ntraga champut gumba chaninge ngasidi amta yaudre ado leiruge tawbuneba ado hojikkanse Bangalore se kaino weather se yam saayeba sidaisida thokpase amu tallaba wa todam thoaroige na dum charaba Bangalore da nong chudabase yam kuireba aduna sabasu yam henkatle handakti nong chudaba isingju hadi isingju yam wan ai bo jikse Delhi weather manna lore
ꯄꯤꯁ ꯐꯖꯕ ꯑꯃ ꯊꯦꯡꯅꯔꯦ ꯁꯤ ꯑꯣꯏꯅ ꯍꯥꯞꯄ ꯆꯥꯔꯦ ꯌꯥꯝ ꯍꯥꯎꯋꯦ ꯁꯨꯃꯥꯏꯅ ꯍꯥꯞꯄ ꯆꯥꯕꯁꯦ ꯈꯨꯆꯥꯎꯗꯣ ꯑꯩꯗꯣ ꯆꯥ ꯉꯝꯃꯣꯏꯗ꯭ꯔꯥ ꯀꯥꯏꯅ ꯈꯟꯕꯅꯦꯕ ꯉꯁꯤ ꯆꯥꯛꯇꯣ ꯌꯥꯝ ꯌꯥꯝꯕꯅꯦꯕ ꯑꯗꯨꯗꯣ ꯆꯥꯛ ꯇꯧꯁꯟꯒꯦ ꯃꯌꯥꯝꯅ ꯆꯥꯍꯟꯅꯤꯡꯕ ꯂꯩꯇꯥꯔꯒꯁꯨ ꯀꯃꯦꯟ ꯑꯗꯨꯝ ꯍꯥꯏꯕꯤꯔꯝꯃꯣ ꯑꯩ ꯑꯗꯨꯝ ꯆꯥꯖꯔꯛꯀꯦ ꯀꯃꯦꯟꯗ ꯑꯗꯨꯝ ꯁꯤ ꯆꯥꯅꯤꯡꯉꯤ ꯁꯤ ꯆꯥꯕꯤꯔꯛꯑꯣꯅ ꯑꯗꯨꯝ ꯍꯥꯏꯕꯤꯔꯛꯑꯣꯕꯀꯣ ꯑꯩ ꯃꯊꯪꯒꯤ ꯚꯤꯗꯤꯑꯣꯗ ꯑꯗꯨꯝ ꯃꯨꯛꯕꯥꯡ ꯇꯧꯔꯛꯄꯗ ꯑꯗꯨꯝ ꯆꯥꯅꯕ ꯇꯧꯔꯛꯀꯦ ꯑꯗꯣ ꯀꯃꯦꯟꯗ ꯑꯩꯒꯤ ꯏꯆꯥꯅꯨꯄꯥ ꯆꯍꯤ ꯀꯌꯥ ꯁꯨꯔꯒꯦ ꯀꯥꯏꯅ ꯍꯪꯕꯤꯔꯛꯄ ꯌꯥꯎꯕꯤꯔꯛꯑꯦ ꯑꯗꯣ ꯆꯍꯤꯁꯦ ꯃꯥ ꯍꯟꯗꯛ ꯃꯦꯗ ꯆꯍꯤ 2 ꯐꯥꯗꯣꯏꯅꯦꯕꯀꯣ ꯑꯗꯣ ꯃꯦꯗ ꯆꯍꯤ 2 ꯐꯥꯕꯒꯤ ꯕꯔꯊꯗꯦ ꯁꯦꯂꯦꯕ꯭ꯔꯦꯁꯟꯁꯨ ꯑꯗꯨꯝ ꯌꯥꯝ ꯆꯥꯎꯅ ꯅꯠꯇ꯭ꯔꯁꯨ ꯄꯤꯛꯇꯛꯅ ꯑꯗꯨꯝ ꯇꯧꯅꯤ ꯑꯗꯣ ꯃꯥꯏ ꯚꯤꯗꯤꯑꯣꯁꯨ ꯑꯗꯨꯝ ꯍꯥꯞꯂꯛꯀꯦ ꯑꯩ ꯚꯤꯗꯤꯑꯣꯁꯦ ꯃꯃꯥꯡꯒꯤ ꯇꯦꯗꯦꯟꯒꯤ ꯕꯔꯊꯗꯦ ꯇꯧꯈꯤꯕꯒꯤ ꯑꯃ ꯊꯥꯒꯠꯈꯤꯕꯅꯦꯕ ꯃꯃꯥꯡꯒꯤ ꯆꯍꯤ 1 ꯐꯥꯕꯗ ꯑꯗꯣ ꯑꯗꯩꯗꯤ ꯑꯗꯨꯝ ꯑꯩꯈꯣꯏ ꯏꯔꯥꯡ ꯃꯌꯥꯝꯁꯨ ꯃꯌꯥꯝ ꯇꯧꯁꯟꯈꯤꯕꯗꯒꯤ ꯚꯤꯗꯤꯑꯣꯁꯦ ꯑꯗꯨꯝ ꯃꯔꯛ ꯃꯔꯛꯇ ꯈꯛ ꯊꯥꯒꯠꯂꯒ ꯑꯗꯨꯝ ꯂꯦꯞꯄꯦꯕꯀꯣ ꯑꯗꯣ ꯍꯟꯗꯛꯁꯨ ꯆꯍꯤ 2 ꯈꯪꯍꯧꯗꯦ ꯆꯍꯤꯁꯦ ꯖꯔ ꯂꯥꯎꯅ 2 ꯐꯥꯖꯤꯟꯈ꯭ꯔꯦ ꯑꯗꯣ ꯍꯟꯗꯛꯀꯤꯗꯤ ꯁꯨꯝ ꯊꯥꯒꯠꯂꯛꯀꯦ ꯃꯌꯥꯝ ꯆꯍꯤ 2 ꯐꯥꯗꯧꯔꯦ ꯍꯟꯗꯛ ꯑꯁ ꯃꯣꯔꯣꯛ ꯇꯦꯛꯄ ꯈꯨꯠꯁꯥꯁꯦ ꯂꯩꯇ꯭ꯔꯦ ꯍꯥꯏꯕ ꯀꯃꯥꯏꯅ ꯇꯧꯔꯤꯅꯣ ꯉꯥꯎꯋꯦ ꯈꯤꯇꯪ ꯆꯤꯛꯎꯕꯗ ꯃꯣꯔꯣꯛꯁꯦ ꯌꯥꯝ ꯆꯥꯕ ꯉꯝꯗꯕꯅꯦ ꯑꯗꯣ ꯃꯣꯔꯣꯛꯁꯦ ꯍꯟꯗꯛꯇꯤ ꯌꯥꯝ ꯆꯥꯔꯦ ꯑꯩꯁꯨ ꯑꯩꯈꯣꯏ ꯁꯤꯗ ꯎꯃꯣꯔꯣꯛ ꯄꯥꯜꯂꯝꯃꯦꯕ ꯎꯃꯣꯔꯣꯛ ꯃꯆꯥ ꯃꯆꯥ ꯊꯥꯕꯅꯦꯕ ꯑꯩꯅ ꯑꯗꯣ ꯆꯥꯊꯣꯛꯄ ꯂꯣꯏꯊꯣꯛꯈ꯭ꯔꯦ ꯑꯗꯨ ꯆꯥꯕꯗ ꯑꯩꯁꯨ ꯁꯨꯝ ꯈꯔ ꯈꯔ ꯆꯥꯕ ꯁꯨꯝ ꯍꯩꯅꯕꯗꯣ ꯑꯗꯣ ꯎꯃꯣꯔꯣꯛꯇ ꯍꯦꯟꯅ ꯖꯥꯊꯤꯌꯦ ꯂꯣꯏꯁꯤꯜꯂꯛꯇꯧꯔꯦ ꯇꯞ ꯇꯞꯅ ꯆꯥꯁꯤꯟꯕꯗ ꯑꯁ ꯑꯃꯨꯛ ꯁꯥꯒꯠꯈ꯭ꯔꯦ ꯉꯣ ꯁꯤ ꯃꯣꯔꯣꯛ ꯇꯦꯛꯄ ꯆꯥꯁꯤꯜꯂꯨꯕꯗꯩ ꯀꯩꯅꯣꯝ ꯇꯧꯔꯦ
ꯉꯁꯤꯗꯤ ꯁꯤꯠ ꯅꯥꯟ ꯆꯥꯊꯣꯛꯈ꯭ꯔꯦ ꯍꯤꯟꯖꯥꯡꯁꯨ ꯆꯥꯛꯁꯨ ꯑꯝꯇ ꯂꯦꯝꯗ꯭ꯔꯦ ꯃꯊꯪꯒꯤ ꯚꯤꯗꯤꯑꯣꯗ ꯑꯃꯨꯛ ꯊꯦꯡꯅꯔꯁꯦ ꯑꯗꯣ ꯃꯌꯥꯝꯅ ꯑꯩꯒꯤ ꯏꯟꯁꯇꯥꯒ꯭ꯔꯥꯝ ꯑꯦꯀꯥꯎꯟ ꯑꯁꯥꯅꯤ ꯄꯥꯉꯝꯕꯝ ꯍꯥꯏꯅꯁꯨ ꯂꯩꯕꯅꯦ ꯑꯗꯣ ꯐꯣꯂꯣ ꯇꯧꯁꯟꯕꯤꯔꯝꯃꯨ ꯃꯌꯥꯝ ꯕꯥꯏ ꯕꯥꯏ